ꯃ꯭ꯌꯥꯟꯃꯥꯔꯗ ꯉꯁꯤ ꯏꯃꯥ ꯂꯩꯃꯔꯦꯜ ꯁꯤꯗꯕꯒꯤ ꯂꯥꯏ ꯍꯔꯥꯎꯔꯦ꯫ ꯃ꯭ꯌꯥꯟꯃꯥꯔꯒꯤ ꯃꯟꯗꯂꯦꯒꯤ ꯃꯅꯨꯡ ꯆꯟꯅ ꯂꯩꯕ ꯌꯦꯁꯤꯄꯣꯛꯗ ꯂꯩꯕ ꯏꯃꯥ ꯂꯩꯃꯔꯦꯜ ꯁꯤꯗꯕꯒꯤ ꯂꯥꯏꯕꯨꯡꯗ ꯉꯁꯤ ꯆꯩꯆꯠ 19 ꯊꯥ 6 ꯏꯪ 2021 ꯊꯥꯡꯖ ꯅꯨꯃꯤꯠꯀꯤ ꯑꯌꯨꯛꯇꯒꯤ ꯍꯧꯗꯨꯅ ꯅꯣꯡꯃꯈꯛꯀꯤ ꯑꯣꯏꯅ ꯂꯥꯏ ꯍꯔꯥꯎꯕꯒꯤ ꯊꯧꯔꯝ ꯍꯧꯖꯤꯛ ꯍꯧꯖꯤꯛ ꯆꯠꯊꯔꯤ ꯍꯥꯏꯔꯤ꯫ ꯕꯔꯃꯤꯁ ꯃꯩꯇꯩ ꯆꯥ ꯀꯌꯥꯅ ꯉꯁꯤꯒꯤ ꯂꯥꯏ ꯍꯔꯥꯎꯕꯒꯤ ꯊꯧꯔꯝꯗ ꯁꯔꯨꯛ ꯌꯥꯔꯤ ꯍꯥꯏꯅ ꯑꯩꯈꯣꯏꯒꯤ ꯃꯟꯗꯂꯦ ꯄꯥꯎꯃꯤꯅ ꯄꯤꯔꯛꯄ ꯄꯥꯎ ꯑꯁꯤꯅ ꯃꯈꯥ ꯇꯥꯅ ꯄꯜꯂꯛꯂꯤ꯫ ꯏꯟꯗꯤꯌꯥꯗ ꯀꯣꯚꯤꯗ ꯊꯥꯔꯗ ꯋꯦꯕ ꯃꯥꯌꯣꯛꯅꯔꯒꯅꯤ, ꯑꯦꯝꯁ꯫ ꯏꯟꯗꯤꯌꯥꯗ ꯊꯥꯔꯗ ꯀꯣꯚꯤꯗ ꯋꯦꯕ ꯑꯃ ꯁꯣꯏꯗꯅ ꯃꯥꯌꯣꯛꯅꯔꯒꯅꯤ꯫ ꯃꯁꯤ ꯃꯊꯪ ꯆꯌꯣꯜ 6ꯇꯒꯤꯅ 8ꯒꯤ ꯃꯅꯨꯡꯗ ꯊꯣꯛꯂꯒꯅꯤ ꯍꯥꯏꯅ All India Institute of Medical Science Chief Doctor Randeep ꯒꯨꯂꯦꯔꯤꯌꯥꯅ ꯉꯁꯤ ꯑꯌꯨꯛ ꯅ꯭ꯌꯨꯁ ꯑꯦꯖꯦꯟꯁꯤ ꯑꯃꯗ ꯐꯣꯡꯗꯣꯔꯛꯂꯦ ꯍꯥꯏꯔꯤ꯫ ꯃꯁꯤ ꯌꯥꯝ ꯀꯟꯅ ꯑꯊꯤꯡꯕ ꯊꯝꯂꯝꯕꯁꯤꯡ ꯀꯣꯝꯊꯣꯛꯅꯔꯛꯄꯗꯒꯤ ꯃꯔꯛꯁꯤꯗ ꯐꯣꯡꯗꯣꯔꯛꯄꯅꯤ꯫ ꯑꯊꯤꯡꯕ ꯀꯣꯝꯊꯣꯔꯛꯄ, ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯑꯃꯨꯛ ꯍꯟꯅ ꯉꯥꯛꯅꯔꯛꯇꯕ ꯍꯦꯟꯒꯠꯂꯛꯂꯦ, ꯃꯤ ꯆꯕꯨꯟ ꯆꯕꯨꯟ ꯄꯨꯟꯁꯤꯟꯕ ꯍꯧꯔꯦ꯫ ꯂꯩꯕꯥꯛꯀꯤ ꯑꯣꯏꯅ ꯑꯅꯥꯕ ꯃꯁꯤꯡ ꯍꯦꯟꯒꯠꯂꯛꯄꯗ ꯃꯇꯝ ꯈꯔꯗꯤ ꯆꯪꯈꯤꯒꯅꯤ, ꯑꯗꯨꯕꯨ ꯄꯪꯀꯨꯏꯗꯤ ꯀꯨꯏꯔꯔꯣꯏ ꯍꯥꯏꯈꯤ꯫ ꯃꯁꯤ ꯊꯣꯛꯍꯟꯗꯕ ꯍꯥꯏꯕꯁꯤ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯑꯗꯨꯒ ꯃꯤ ꯄꯨꯟꯕ ꯊꯤꯡꯕꯒꯤ ꯃꯈꯥ ꯄꯣꯜꯂꯤ꯫ ꯑꯅꯤꯁꯨꯕ ꯋꯦꯕ ꯃꯥꯌꯣꯛꯅꯕꯗ ꯍꯣꯁꯄꯤꯇꯥꯜꯒꯤ ꯐꯃꯨꯡ ꯐꯪꯗꯕ ꯑꯗꯨꯒ ꯃꯦꯗꯤꯀꯦꯜ ꯁꯄ꯭ꯂꯥꯏ ꯉꯝꯗꯕꯗꯒꯤ ꯃꯥꯂꯦꯝꯒꯤ ꯄꯨꯛꯅꯤꯡ ꯆꯤꯡꯁꯤꯟꯅꯔꯛꯇꯨꯅ ꯇꯦꯡꯕꯥꯡ ꯄꯤꯔꯛꯄ ꯍꯧꯈꯤꯕꯅꯤ꯫ ꯊꯥꯔꯗ ꯋꯦꯕ ꯃꯥꯌꯣꯛꯅꯅꯕ ꯁꯦꯝ ꯁꯥꯕ ꯍꯧꯕ ꯌꯥꯔꯦ꯫ ꯃꯤꯑꯣꯏ 592 ꯄꯣꯖꯤꯇꯤꯚ ꯑꯣꯏꯈꯤ, 294ꯅ ꯗꯤꯁꯆꯥꯔꯖ ꯇꯧꯈꯤ, ꯇꯔꯨꯛꯅ ꯂꯩꯈꯤꯗ꯭ꯔꯦ꯫ ꯉꯁꯤ ꯐꯥꯎꯕ ꯀꯣꯚꯤꯗ ꯂꯥꯏꯆꯠꯅ ꯃꯔꯝ ꯑꯣꯏꯗꯨꯅ ꯁꯤꯈꯤꯕ ꯃꯤꯒꯤ ꯃꯁꯤꯡ 1039 ꯁꯨꯈ꯭ꯔꯦ꯫ ꯃꯣꯔꯦꯗ ꯀꯣꯚꯤꯗ-19 ꯇꯥꯁ꯭ꯛ ꯐꯣꯔꯁꯅ ꯗ꯭ꯔꯥꯏꯚ ꯆꯠꯊꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯇꯦꯡꯅꯧꯄꯜ ꯑꯃꯁꯨꯡ ꯗꯤꯁꯇ꯭ꯔꯤꯛ ꯄꯨꯂꯤꯁꯅ ꯉꯝꯈꯩ ꯁꯍꯔ ꯃꯣꯔꯦꯗ ꯀꯣꯚꯤꯗ ꯂꯥꯏꯆꯠ ꯑꯁꯤꯗꯒꯤ ꯑꯀꯟꯕ ꯆꯦꯛꯁꯤꯟ ꯊꯧꯔꯥꯡꯒꯤ ꯂꯧꯈꯠꯈꯤꯕ ꯈꯣꯡꯊꯥꯡꯕꯨ ꯃꯣꯔꯦꯗ ꯂꯩꯔꯤꯕ ꯄꯣꯠ ꯆꯩ ꯌꯣꯟꯕ ꯗꯨꯀꯥꯟꯁꯤꯡ, ꯃꯅꯥ ꯃꯁꯤꯡ ꯌꯣꯟꯕ ꯀꯩꯊꯦꯜ ꯐꯝꯕꯤꯁꯤꯡ, ꯀꯣꯚꯤꯗ-19 ꯇꯥꯁ꯭ꯛ ꯐꯣꯔꯁ ꯃꯣꯔꯦ ꯕꯖꯥꯔꯒꯤ ꯚꯣꯂꯨꯟꯇꯤꯌꯔꯁꯤꯡ ꯌꯥꯎꯅ ꯉꯁꯤ ꯗ꯭ꯔꯥꯏꯚ ꯆꯠꯊꯈ꯭ꯔꯦ꯫ ꯗ꯭ꯔꯥꯏꯚ ꯑꯗꯨꯗ ꯍꯥꯟꯅꯗꯒꯤ ꯑꯊꯤꯡꯕ ꯊꯝꯂꯕꯁꯨ ꯃꯣꯔꯦ ꯃꯅꯨꯡꯗ ꯂꯣꯟꯅ ꯆꯪꯂꯛꯇꯨꯅ ꯄꯣꯠ ꯆꯩ ꯌꯣꯜꯂꯝꯕ ꯃ꯭ꯌꯥꯟꯃꯥꯔꯒꯤ ꯃꯤꯑꯣꯏ 22 ꯇꯥꯁ꯭ꯛ ꯐꯣꯔꯁ ꯀꯃꯤꯇꯤ ꯃꯣꯔꯦ ꯕꯖꯥꯔ ꯑꯃꯁꯨꯡ ꯑꯦꯗꯤꯁꯅꯦꯜ SP ꯑꯣꯞꯁ M Sumit ꯑꯃꯗꯤ ꯄꯨꯂꯤꯁ ꯄꯥꯔꯁꯣꯅꯦꯜ ꯀꯌꯥ ꯌꯥꯎꯅ ꯐꯥꯒꯠꯂꯕ ꯃꯇꯨꯡ ꯃꯣꯔꯦ ꯄꯨꯂꯤꯁ ꯁ꯭ꯇꯦꯁꯟꯗ ꯊꯝꯗꯨꯅ ꯑꯃꯨꯛ ꯍꯟꯅ ꯂꯥꯛꯇꯅꯕ ꯚꯥꯞ ꯇꯥꯍꯟꯗꯨꯅ ꯃ꯭ꯌꯥꯟꯃꯥꯔꯗ ꯑꯃꯨꯛ ꯍꯜꯍꯟꯈ꯭ꯔꯦ꯫ ꯃꯣꯔꯦ ꯇꯥꯎꯟ ꯃꯅꯨꯡꯗ ꯂꯝꯕꯤ ꯆꯠꯂꯤꯕꯁꯤꯡ, ꯗꯨꯀꯥꯟ ꯍꯥꯡꯂꯤꯕꯁꯤꯡ ꯇꯔꯟ ꯅꯥꯏꯅ ꯍꯥꯡꯂꯝꯕꯁꯤꯡ ꯊꯤꯡꯖꯤꯟꯈ꯭ꯔꯦ꯫ ꯃꯥꯁꯛ ꯌꯥꯎꯗꯕꯁꯤꯡ ꯃꯥꯁꯛ ꯁꯤꯖꯤꯟꯅꯍꯟꯈꯤ꯫ ꯂꯥꯏꯆꯠ ꯑꯁꯤꯗꯒꯤ ꯉꯥꯛꯊꯣꯛꯅꯕ ꯂꯩꯉꯥꯛꯅ ꯂꯧꯈꯠꯂꯛꯄ SOP ꯊꯨꯒꯥꯏꯕꯁꯤꯡ ꯑꯀꯟꯕ ꯋꯥꯔꯅꯤꯡ ꯇꯧꯕꯒ ꯂꯣꯏꯅꯅ ꯃꯈꯥ ꯇꯥꯕ ꯆꯞ ꯆꯥꯕ ꯂꯧꯈꯠꯐꯝ ꯊꯣꯛꯄ ꯊꯕꯛꯁꯤꯡ ꯂꯧꯈꯠꯂꯒꯅꯤ ꯍꯥꯏꯔꯤ꯫ ꯄꯤꯛꯂꯤꯕ ꯅꯨꯄꯤ ꯃꯆꯥ ꯏꯖꯠ ꯃꯥꯡꯍꯟꯈꯤꯕ ꯔꯨꯄꯦꯁ ꯁꯤꯡ ꯑꯃꯗꯤ ꯋꯥꯠꯁꯑꯦꯞ ꯒ꯭ꯔꯨꯞ ꯁꯦꯝꯗꯨꯅ ꯅꯥꯇꯩ ꯆꯥꯗꯕ ꯐꯣꯇꯣꯁꯤꯡ ꯊꯥꯒꯠꯂꯨꯕ ꯈꯥꯟꯁꯨꯏ ꯃꯥꯀꯨꯡ ꯅꯨꯃꯤꯠ 15ꯅꯤ ꯖꯦꯜꯗ ꯊꯥꯖꯤꯟꯈ꯭ꯔꯦ꯫ ꯆꯍꯤ 11 ꯈꯛꯇ ꯉꯥꯏꯔꯤꯕꯤ ꯅꯨꯄꯤ ꯃꯆꯥ ꯑꯃꯕꯨ ꯏꯖꯠ ꯃꯥꯡꯍꯟꯕ ꯀꯦꯁꯇ ꯏꯝꯐꯥꯜ ꯄꯨꯂꯤꯁꯅ ꯐꯥꯗꯨꯅ ꯄꯨꯂꯤꯁ ꯀꯁꯇꯗꯤꯗ ꯂꯩꯔꯕ ꯔꯨꯄꯦꯁ ꯁꯤꯡ, ꯆꯍꯤ 25, ꯑꯄꯣꯛꯄ ꯂꯩꯈꯤꯗ꯭ꯔꯕ ꯆꯟꯗ꯭ꯔꯃꯣꯍꯟ ꯁꯤꯡ, ꯂꯩꯐꯝ ꯒꯤꯇꯣꯔꯅꯤ, ꯁꯥꯎꯊ ꯗꯦꯜꯂꯤ, ꯍꯧꯖꯤꯛ ꯍꯧꯖꯤꯛꯅ ꯅꯥꯒꯥꯃꯄꯥꯜ ꯀꯥꯡꯖꯥꯕꯤ ꯂꯩꯔꯛꯇ ꯂꯩꯔꯤꯕ ꯃꯤꯑꯣꯏ ꯑꯁꯤ ꯁ꯭ꯄꯦꯁꯤꯑꯦꯜ ꯖꯖ ꯄꯣꯛꯁꯣ ꯏꯝꯐꯥꯜ ꯋꯦꯁꯀꯤ ꯀꯣꯔꯠꯇ ꯄꯨꯊꯣꯛꯂꯕ ꯃꯇꯨꯡꯗ ꯄꯨꯂꯤꯁ ꯀꯁꯇꯗꯤꯗ ꯅꯨꯃꯤꯠ 15ꯅꯤ ꯖꯦꯜꯗ ꯊꯥꯖꯤꯟꯈ꯭ꯔꯦ ꯍꯥꯏꯔꯤ꯫ ꯑꯃꯔꯣꯝꯗ, ꯋꯥꯠꯁꯑꯦꯞ ꯒ꯭ꯔꯨꯞ ꯑꯃ ꯁꯦꯝꯗꯨꯅ ꯑꯦꯗꯃꯤꯟ ꯑꯣꯏꯔꯒ ꯒ꯭ꯔꯨꯞ ꯑꯗꯨꯗ ꯌꯥꯎꯕ ꯃꯤꯑꯣꯏ ꯀꯌꯥꯗ ꯅꯥꯇꯩ ꯆꯥꯗꯕ ꯐꯣꯇꯣ ꯑꯃꯗꯤ ꯚꯤꯗꯤꯑꯣꯅꯆꯤꯡꯕ ꯈꯣꯝꯖꯤꯟꯗꯨꯅ ꯐꯪꯍꯟꯕꯗ ꯅꯠꯇꯅ ꯅꯨꯄꯤꯁꯤꯡꯒꯤ ꯃꯣꯕꯥꯏꯜ ꯅꯝꯕꯔ ꯄꯤꯗꯨꯅ ꯅꯨꯄꯤ ꯎꯅꯍꯟꯕ, ꯊꯛ ꯆꯥꯕꯒꯤ ꯈꯨꯗꯣꯡꯆꯥꯕ ꯄꯤꯗꯨꯅ ꯈꯨꯟꯅꯥꯏ ꯑꯁꯤꯒꯤ ꯅꯨꯄꯤ ꯑꯃꯗꯤ ꯏꯟꯈꯠꯂꯛꯂꯤꯕ ꯅꯨꯄꯥ ꯅꯍꯥꯁꯤꯡꯕꯨ ꯃꯥꯡꯍꯟꯅꯕ ꯁꯤꯜꯂꯝꯕ ꯈꯥꯟꯁꯨꯏ ꯃꯥꯡꯀꯨꯡ, ꯆꯍꯤ 27, ꯑꯄꯣꯛꯄ ꯂꯩꯈꯤꯗ꯭ꯔꯕ ꯖꯣꯅꯥꯊꯥꯟ, ꯂꯩꯐꯝ ꯎꯈ꯭ꯔꯨꯜ ꯗꯤꯁꯇ꯭ꯔꯤꯛꯀꯤ ꯁꯣꯔꯕꯨꯡ ꯚꯤꯂꯦꯖ, ꯏꯝꯐꯥꯜ ꯄꯨꯂꯤꯁꯅ ꯐꯥꯔꯕ ꯃꯇꯨꯡꯗ ꯉꯁꯤ CJM Imphal ꯋꯦꯁꯀꯤ ꯀꯣꯔꯠꯇ ꯄꯨꯊꯣꯛꯂꯕ ꯃꯇꯨꯡꯗ ꯅꯨꯃꯤꯠ 15ꯅꯤ ꯖꯦꯜꯗ ꯊꯥꯖꯤꯟꯈ꯭ꯔꯦ꯫ CM ꯕꯤꯔꯦꯟꯗ ꯃꯤꯌꯥꯝꯒꯤ ꯆꯤꯐ ꯃꯤꯅꯤꯁꯇꯔ ꯍꯥꯏꯕ ꯃꯤꯡꯊꯣꯜ ꯄꯤꯔꯤꯕ ꯑꯁꯤ ꯃꯇꯤꯛ ꯆꯥꯏ꯫ ꯃꯅꯤꯄꯨꯔꯒꯤ ꯆꯤꯐ ꯃꯤꯅꯤꯁꯇꯔ N ꯕꯤꯔꯦꯟꯕꯨ ꯂꯩꯕꯥꯛ ꯃꯤꯌꯥꯝꯒꯤ ꯆꯤꯐ ꯃꯤꯅꯤꯁꯇꯔꯅꯤ ꯍꯥꯏꯕ ꯃꯤꯡꯊꯣꯜ ꯑꯃ ꯄꯤꯔꯛꯂꯤꯕ ꯑꯁꯤ ꯃꯇꯤꯛ ꯆꯥꯏ꯫ ꯆꯤꯐ ꯃꯤꯅꯤꯁꯇꯔꯅ ꯂꯩꯕꯥꯛ ꯃꯤꯌꯥꯝꯒꯤꯗꯃꯛꯇ ꯌꯥꯏꯐꯅꯕ ꯊꯕꯛ ꯇꯧꯕ ꯉꯝꯕꯗꯒꯤ ꯃꯤꯡꯊꯣꯜ ꯑꯁꯤ ꯐꯪꯕꯅꯤ ꯍꯥꯏꯅ M/S ꯅꯤꯌꯥꯡ ꯍꯦꯟꯂꯨꯝ ꯏꯟꯗꯁꯇ꯭ꯔꯤ, ꯕꯦꯡꯅꯨꯋꯥꯝ, ꯅ꯭ꯌꯨ ꯂꯝꯀꯥ, ꯆꯨꯔꯥꯆꯥꯟꯄꯨꯔꯒꯤ ꯃꯥꯏꯀꯩꯗꯒꯤ ꯆꯤꯐ ꯃꯤꯅꯤꯁꯇꯔꯕꯨ ꯊꯥꯒꯠꯄ ꯐꯣꯡꯗꯣꯔꯛꯂꯤ꯫ ꯉꯁꯤ ꯄ꯭ꯔꯦꯁꯇ ꯊꯥꯗꯣꯔꯛꯄ ꯊꯥꯒꯠ ꯆꯦꯔꯣꯜ ꯑꯁꯤꯅ ꯍꯥꯏꯔꯤꯕꯗꯤ, ꯀꯨꯝꯖꯥ 2019ꯗ ꯀꯣꯚꯤꯗ-19ꯒꯤ ꯑꯍꯥꯟꯕ ꯋꯦꯕ ꯂꯥꯛꯄ ꯃꯇꯝꯗ ꯃꯅꯤꯄꯨꯔꯒꯤ ꯃꯤꯌꯥꯝ ꯄꯨꯝꯕ ꯑꯋꯥ ꯑꯅꯥ ꯀꯌꯥ ꯃꯥꯌꯣꯛꯅꯈꯤ꯫ ꯑꯗꯨꯕꯨ ꯃꯇꯝꯗꯨꯗꯁꯨ ꯆꯤꯐ ꯃꯤꯅꯤꯁꯇꯔ N ꯕꯤꯔꯦꯟꯅ ꯂꯨꯆꯤꯡꯕ ꯂꯩꯉꯥꯛ ꯑꯁꯤꯅ ꯃꯤꯌꯥꯝꯒꯤ ꯑꯋꯥꯕ ꯀꯣꯛꯍꯟꯅꯕ ꯄꯥꯏꯈꯠꯄ ꯌꯥꯕ ꯊꯕꯛ ꯄꯥꯏꯈꯠꯈꯤ꯫ ꯑꯗꯨꯕꯨ ꯑꯋꯥꯕ ꯑꯁꯤ ꯂꯣꯏꯗ꯭ꯔꯤꯉꯩꯗ 2021ꯗ ꯃꯤꯌꯥꯝꯒꯤꯗꯃꯛꯇ ꯌꯥꯏꯐꯅꯕ ꯑꯈꯟꯅꯕ ꯊꯕꯛ ꯀꯌꯥ ꯄꯥꯏꯈꯠꯅꯕ ꯄꯥꯟꯗꯝ ꯊꯝꯂꯤꯉꯩꯗ ꯍꯟꯗꯛ ꯀꯣꯚꯤꯗ-19 ꯂꯥꯏꯆꯠ ꯑꯁꯤꯅ ꯃꯔꯝ ꯑꯣꯏꯗꯨꯅ ꯃꯤꯌꯥꯝꯕꯨ ꯑꯃꯨꯛꯀ ꯍꯦꯟꯅ ꯋꯥꯍꯜꯂꯦ꯫ ꯑꯋꯥꯕ ꯅꯪꯂꯕ ꯃꯅꯤꯄꯨꯔ ꯄ꯭ꯔꯖꯥ ꯃꯤꯌꯥꯝꯕꯨ ꯆꯤꯐ ꯃꯤꯅꯤꯁꯇꯔ ꯑꯦꯟ ꯕꯤꯔꯦꯟꯅ ꯑꯆꯧꯕ ꯊꯧꯗꯥꯡ ꯂꯧꯗꯨꯅ ꯃꯤꯌꯥꯝꯗ ꯆꯥꯅ ꯊꯛꯅꯕ ꯆꯦꯡꯒꯤ ꯄꯣꯠꯂꯝ ꯐꯪꯍꯜꯂꯤꯕ ꯑꯁꯤ ꯃꯤꯅꯨꯡꯁꯤ ꯈꯪꯕ, ꯑꯁꯥꯟꯕ ꯃꯤꯠꯌꯦꯡ ꯌꯦꯡꯗꯨꯅ ꯂꯩꯕꯥꯛ ꯃꯤꯌꯥꯝꯒꯤꯗꯃꯛꯇ ꯊꯕꯛ ꯇꯧꯔꯛꯂꯤꯕ ꯆꯤꯐ ꯃꯤꯅꯤꯁꯇꯔ ꯑꯦꯟ ꯕꯤꯔꯦꯟꯕꯨ ꯃꯤꯌꯥꯝꯒꯤ ꯆꯤꯐ ꯃꯤꯅꯤꯁꯇꯔꯅꯤ ꯍꯥꯏꯅ, ꯑꯁꯦꯡꯕ ꯂꯩꯕꯥꯛꯁꯤꯒꯤ ꯂꯨꯆꯤꯡꯕꯅꯤ ꯍꯥꯏꯅ MS ꯅꯤꯌꯥꯡ ꯍꯦꯟꯂꯨꯝ ꯏꯟꯗꯁꯇ꯭ꯔꯤ ꯆꯨꯔꯥꯆꯥꯟꯄꯨꯔꯒꯤ ꯄ꯭ꯔꯣꯄꯥꯏꯇꯔ ꯑꯣꯏꯔꯤꯕ ꯆꯤꯡꯂꯤꯌꯥꯟꯍꯣꯏ ꯃꯥꯏꯀꯩꯗꯒꯤ ꯊꯥꯒꯠꯄ ꯐꯣꯡꯗꯣꯔꯛꯂꯤ꯫ ꯍꯦꯟꯂꯨꯝ ꯏꯟꯗꯁꯇ꯭ꯔꯤ ꯑꯁꯤꯒꯤ ꯃꯥꯏꯀꯩꯗꯒꯤ ꯆꯤꯐ ꯃꯤꯅꯤꯁꯇꯔꯕꯨ ꯊꯥꯒꯠꯄ ꯐꯣꯡꯗꯣꯛꯄ ꯆꯦꯔꯣꯜ ꯑꯁꯤꯅ ꯍꯥꯏꯔꯤꯕꯗꯤ, ꯆꯤꯐ ꯃꯤꯅꯤꯁꯇꯔꯅ ꯂꯩꯕꯥꯛ ꯃꯤꯌꯥꯝꯒꯤꯗꯃꯛꯇ ꯈꯟꯗꯨꯅ ꯑꯐꯕ ꯊꯕꯛ ꯊꯧꯔꯝ ꯀꯌꯥ ꯂꯦꯞꯄ ꯂꯩꯇꯅ ꯄꯥꯏꯈꯠꯂꯛꯄꯒꯤꯗꯃꯛꯇ ꯃꯤꯌꯥꯝꯅ ꯃꯉꯣꯟꯗ ꯄꯤꯔꯤꯕ ꯃꯤꯌꯥꯝꯒꯤ ꯆꯤꯐ ꯃꯤꯅꯤꯁꯇꯔ ꯍꯥꯏꯕ ꯃꯤꯡꯊꯣꯜ ꯑꯁꯤꯃꯛ ꯃꯇꯤꯛ ꯆꯥꯏ ꯍꯥꯏꯕ ꯋꯥꯐꯝꯁꯨ ꯐꯣꯡꯗꯣꯔꯛꯂꯤ꯫ ꯂꯣꯏꯅꯅ ꯍꯧꯖꯤꯛ ꯀꯣꯚꯤꯗ-19 ꯂꯥꯏꯆꯠ ꯑꯁꯤꯅ ꯃꯔꯝ ꯑꯣꯏꯗꯨꯅ ꯂꯝꯗꯝ ꯑꯁꯤꯒꯤ ꯃꯤꯌꯥꯝꯅ ꯌꯨꯝꯗꯒꯤ ꯃꯄꯥꯟ ꯊꯣꯛꯄ ꯌꯥꯗꯅ ꯁꯨꯐꯝ ꯅꯣꯝꯐꯝ ꯈꯪꯗꯅ ꯆꯥꯅꯕ ꯆꯤꯟꯖꯥꯛ ꯃꯔꯥꯡ ꯀꯥꯏꯅ ꯐꯪꯗꯕꯗꯒꯤ ꯈꯝ ꯊꯦꯡꯅ ꯋꯥꯔꯕ ꯃꯇꯝ ꯑꯁꯤꯗ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥ, PMGKAYꯒꯤ ꯁ꯭ꯀꯤꯝꯒꯤ ꯃꯈꯥꯗ ꯆꯤꯐ ꯃꯤꯅꯤꯁꯇꯔ ꯑꯦꯟ ꯕꯤꯔꯦꯟꯅ ꯑꯆꯧꯕ ꯊꯧꯗꯥꯡ ꯂꯧꯗꯨꯅ ꯃꯤꯌꯥꯝꯗ ꯆꯥꯅꯅꯕ ꯆꯦꯡ ꯐꯪꯍꯟꯗꯨꯅ ꯑꯋꯥꯕ ꯀꯣꯛꯍꯜꯂꯤ꯫ ꯃꯁꯤꯗ ꯅꯠꯇꯅ ꯂꯝꯗꯝꯁꯤꯗ ꯂꯩꯔꯤꯕ ꯔꯦꯖꯤꯁꯇꯔ ꯇꯧꯔꯕ ꯍꯦꯟꯂꯨꯝ ꯐꯥꯔꯝꯁꯤꯡꯅ ꯄꯨꯊꯣꯛꯄ ꯄꯣꯠꯊꯣꯛ ꯀꯌꯥꯁꯨ ꯂꯩꯉꯥꯛꯅ ꯂꯩꯁꯤꯟꯕꯤꯗꯨꯅ ꯑꯋꯥꯕ ꯀꯣꯛꯍꯟꯕꯤꯔꯤ꯫ ꯂꯣꯏꯅꯅ ꯍꯦꯟꯂꯨꯝ ꯐꯥꯔꯝꯁꯤꯡꯕꯨ ꯂꯩꯉꯥꯛꯅ ꯌꯣꯛꯈꯠꯄꯤꯔꯤꯕ ꯑꯁꯤꯒꯤꯗꯃꯛꯇꯁꯨ ꯆꯤꯐ ꯃꯤꯅꯤꯁꯇꯔꯕꯨ ꯉꯝꯈꯩ ꯂꯩꯇꯅ ꯊꯥꯒꯠꯄ ꯐꯣꯡꯗꯣꯔꯛꯂꯤ꯫ ꯏꯟꯗꯁꯇ꯭ꯔꯤ ꯑꯁꯤꯒꯤ ꯄ꯭ꯔꯣꯄꯥꯏꯇꯔ ꯑꯣꯏꯔꯤꯕ ꯆꯤꯡꯂꯤꯌꯥꯟꯍꯣꯏꯅ ꯆꯤꯐ ꯃꯤꯅꯤꯁꯇꯔ ꯑꯦꯟ ꯕꯤꯔꯦꯟꯕꯨ ꯊꯥꯒꯠꯄ ꯐꯣꯡꯗꯣꯛꯄ ꯆꯦꯔꯣꯜ ꯑꯁꯤꯅ ꯍꯥꯏꯔꯤꯕꯗꯤ, ꯃꯈꯥ ꯇꯥꯅ ꯆꯤꯐ ꯃꯤꯅꯤꯁꯇꯔ ꯑꯦꯟ ꯕꯤꯔꯦꯟꯅ ꯃꯅꯤꯄꯨꯔꯒꯤ ꯄ꯭ꯔꯖꯥ ꯃꯤꯌꯥꯝꯒꯤꯗꯃꯛ ꯑꯋꯥꯕ ꯀꯟꯕꯤꯅꯕ ꯇꯣꯉꯥꯟ ꯇꯣꯉꯥꯟꯕ ꯁ꯭ꯀꯤꯝ ꯀꯌꯥ ꯄꯥꯏꯈꯠꯄꯤꯗꯨꯅ ꯃꯤꯌꯥꯝꯗ ꯃꯄꯨꯡ ꯐꯥꯕ ꯀꯥꯟꯅꯕ ꯐꯪꯍꯟꯅꯕ ꯍꯣꯠꯅꯕꯤꯌꯨ꯫ ꯑꯁꯥꯟꯕ ꯃꯤꯠꯌꯦꯡ ꯌꯦꯡꯗꯨꯅ ꯑꯋꯥꯕ ꯇꯥꯔꯕ ꯃꯤꯌꯥꯝꯕꯨ ꯀꯟꯕꯤꯗꯨꯅ ꯂꯩꯕꯥꯛ ꯃꯤꯌꯥꯝꯒꯤꯗꯃꯛꯇ ꯀꯠꯊꯣꯛꯇꯨꯅ ꯑꯐꯕ ꯊꯕꯛ ꯇꯧꯕ ꯉꯝꯕ ꯍꯥꯏꯕ ꯃꯤꯌꯥꯝꯒꯤ ꯆꯤꯐ ꯃꯤꯅꯤꯁꯇꯔ ꯑꯗꯨ ꯃꯈꯥ ꯇꯥꯅ ꯑꯣꯏꯅꯕ ꯍꯣꯠꯅꯕꯤꯌꯨ꯫ ꯂꯣꯏꯅꯅ ꯇꯥꯏꯕꯪ ꯃꯄꯨꯅ ꯆꯤꯐ ꯃꯤꯅꯤꯁꯇꯔ ꯑꯦꯟ ꯕꯤꯔꯦꯟꯒꯤꯗꯃꯛꯇ ꯆꯥꯟꯕꯤꯕ ꯑꯣꯏꯁꯅꯨ ꯍꯥꯏꯈꯤ꯫ ꯖꯝꯃꯨ ꯑꯃꯗꯤ ꯀꯥꯁꯃꯤꯔꯒꯤ ꯁ꯭ꯇꯦꯠꯍꯨꯗ ꯑꯃꯨꯛ ꯍꯟꯖꯤꯟꯅꯅꯕ ꯈꯟꯅꯒꯗꯧꯔꯤ꯫ ꯁꯦꯟꯇꯔꯅ ꯂꯥꯛꯂꯤꯕ ꯖꯨꯟ 24ꯗ ꯑꯣꯜ ꯄꯥꯔꯇꯤ ꯃꯤꯐꯝ ꯑꯃ ꯀꯧꯔꯗꯨꯅ ꯖꯝꯃꯨ ꯑꯃꯗꯤ ꯀꯥꯁꯃꯤꯔꯒꯤ ꯃꯇꯥꯡꯗ ꯑꯈꯟꯅꯕ ꯃꯤꯐꯝ ꯐꯝꯅꯕ ꯊꯧꯔꯥꯡ ꯇꯧꯕ ꯂꯣꯏꯈ꯭ꯔꯦ꯫ PDP president ꯃꯤꯍꯨꯕꯥ ꯃꯨꯐꯇꯤꯅ ꯃꯁꯤꯒꯤꯗꯃꯛ ꯃꯥꯕꯨꯁꯨ ꯆꯦꯄꯥꯎ ꯄꯤꯔꯛꯂꯦ ꯍꯥꯏꯅ ꯐꯣꯡꯗꯣꯛꯈ꯭ꯔꯦ꯫ ꯖꯝꯃꯨ ꯑꯃꯗꯤ ꯀꯥꯁꯃꯤꯔꯕꯨ ꯌꯨꯅꯤꯌꯟ ꯇꯦꯔꯤꯇꯣꯔꯤ ꯑꯅꯤ ꯊꯣꯛꯅ ꯊꯨꯒꯥꯏꯈꯤꯕ ꯑꯗꯨꯒ ꯑꯥꯔꯇꯤꯀꯜ 370 ꯆꯠꯅꯍꯟꯈꯤꯗꯕ ꯌꯥꯎꯅ ꯃꯤꯐꯝ ꯑꯗꯨꯗ ꯄꯥꯔꯇꯤ ꯄꯨꯝꯅꯃꯛꯀꯤ ꯑꯄꯥꯝ ꯄꯥꯝꯗ ꯐꯣꯡꯗꯣꯛꯅꯒꯗꯧꯔꯤ, ꯂꯣꯏꯅꯅ ꯑꯃꯨꯛ ꯁ꯭ꯇꯦꯠ ꯄꯤꯔꯛꯄ ꯌꯥꯕꯒꯤ ꯋꯥꯈꯜꯂꯣꯟ ꯄꯤꯔꯛꯂꯦ꯫ ꯃꯔꯛꯁꯤꯗ ꯃꯍꯤꯕꯨꯕꯥꯅ ꯖꯨꯟ 24 ꯌꯧꯗ꯭ꯔꯤꯉꯩꯗ ꯂꯝꯗꯝ ꯑꯗꯨꯒꯤ ꯄꯣꯂꯤꯇꯤꯀꯦꯜ ꯄꯥꯔꯇꯤ ꯃꯌꯥꯝ ꯄꯨꯟꯅ ꯃꯤꯐꯝ ꯑꯃ ꯐꯝꯗꯨꯅ ꯈꯟꯅꯒꯗꯕ ꯋꯥꯐꯝꯁꯤꯡ ꯌꯥꯊꯣꯛꯅꯕ ꯍꯥꯏꯈ꯭ꯔꯦ꯫ ꯆꯍꯤ 2ꯒꯤ ꯃꯅꯨꯡꯗ ꯑꯐꯒꯥꯅꯤꯁꯇꯥꯟꯗ ꯑꯜ ꯀꯩꯗꯥ ꯑꯃꯨꯛ ꯍꯟꯅ ꯁꯥꯒꯠꯂꯛꯀꯅꯤ, US꯫ ꯑꯐꯒꯥꯅꯤꯁꯇꯥꯟꯗ ꯑꯜ ꯀꯩꯗꯥ ꯑꯃꯨꯛ ꯍꯟꯅ ꯁꯥꯒꯠꯂꯛꯇꯨꯅ ꯆꯍꯤ 2ꯒꯤ ꯃꯅꯨꯡꯗ ꯑꯃꯦꯔꯤꯀꯥꯗ ꯈꯨꯗꯣꯡꯊꯤꯕ ꯅꯪꯍꯜꯂꯛꯂꯒꯅꯤ ꯍꯥꯏꯅ ꯄꯦꯟꯇꯥꯒꯣꯟꯒꯤ ꯇꯣꯞ ꯂꯤꯗꯔꯁꯤꯡꯅ US ꯂꯣ ꯃꯦꯀꯔꯁꯤꯡꯗ ꯐꯣꯡꯗꯣꯛꯈ꯭ꯔꯦ꯫ ꯑꯐꯒꯥꯟ ꯁꯦꯀ꯭ꯌꯨꯔꯤꯇꯤꯁꯤꯡ ꯄꯥꯔꯠꯅꯔꯁꯤꯞ ꯋꯥꯠꯄ ꯑꯃꯁꯨꯡ ꯑꯐꯒꯥꯅꯤꯁꯇꯥꯟ ꯒꯚꯔꯟꯃꯦꯟꯠ ꯀꯣꯂꯥꯞꯁ ꯑꯣꯏꯔꯛꯄꯅ ꯈꯨꯗꯣꯡꯊꯤꯕꯒꯤ ꯔꯤꯁꯛ ꯍꯦꯟꯒꯠꯂꯛꯀꯅꯤ ꯍꯥꯏꯅ Joint Chiefs of Staff Chairman General Mark ꯃꯤꯂꯦꯅ ꯐꯣꯡꯗꯣꯛꯈ꯭ꯔꯦ꯫ ꯅꯣꯔꯊ ꯀꯣꯔꯤꯌꯥꯗ ꯆꯥꯅ ꯊꯛꯅꯕ ꯄꯣꯠꯂꯝꯁꯤꯡ ꯑꯉꯛꯄ ꯐꯪꯅ ꯇꯥꯡꯈꯠꯈ꯭ꯔꯦ꯫ ꯅꯣꯔꯊ ꯀꯣꯔꯤꯌꯥꯗ ꯍꯧꯖꯤꯛ ꯆꯥꯅ ꯊꯛꯅꯕ ꯄꯣꯠꯂꯝꯁꯤꯡ ꯑꯉꯛꯄ ꯐꯪꯅ ꯇꯥꯡꯈꯠꯈ꯭ꯔꯦ ꯍꯥꯏꯅ CNNꯅ ꯔꯤꯄꯣꯔꯠ ꯇꯧꯔꯤ꯫ ꯋꯥꯐꯝ ꯑꯁꯤ ꯂꯩꯕꯥꯛ ꯑꯁꯤꯒꯤ ꯁꯨꯄ꯭ꯔꯤꯝ ꯂꯤꯗꯔ ꯀꯤꯝ ꯖꯣꯡ ꯎꯟꯅꯁꯨ ꯌꯥꯖꯈ꯭ꯔꯦ ꯍꯥꯏꯔꯤ꯫ ꯂꯩꯕꯥꯛ ꯑꯁꯤꯒꯤ ꯀꯦꯄꯤꯇꯦꯜ ꯄꯤꯌꯣꯡꯌꯥꯡꯗ ꯕ꯭ꯂꯦꯛ ꯇꯤ ꯄꯦꯀꯦꯠ ꯃꯆꯥ ꯑꯃꯗ ꯗꯣꯂꯔ 70, ꯂꯨꯄꯥ 5,167 ꯑꯃꯗꯤ ꯀꯣꯐꯤ ꯄꯦꯀꯦꯠ ꯑꯃꯗ ꯗꯣꯂꯔ 100, ꯂꯨꯄꯥ 7,381 ꯑꯗꯨꯒ ꯂꯐꯣꯏ ꯀꯦꯖꯤ ꯑꯃꯗ ꯗꯣꯂꯔ 45 ꯌꯧꯔꯦ ꯍꯥꯏꯔꯤ꯫ ꯏꯀꯨꯏ ꯀꯨꯏꯗꯅ United Nations Food and Agriculture Organization, FAOꯅ ꯅꯣꯔꯊ ꯀꯣꯔꯤꯌꯥꯗ ꯆꯥꯅꯕ ꯄꯣꯠꯂꯝ 860,000 ꯇꯟꯁꯀꯤ ꯑꯋꯥꯠꯄ ꯂꯩꯔꯕꯅꯤ ꯍꯥꯏꯅꯁꯨ ꯂꯥꯎꯊꯣꯛꯈꯤꯕ ꯂꯩꯈ꯭ꯔꯕꯅꯤ꯫ ꯔꯦꯗꯤꯑꯣ ꯐ꯭ꯔꯤ ꯑꯦꯁꯤꯌꯥꯒꯤ ꯔꯤꯄꯣꯔꯠ ꯑꯃꯅ ꯅꯣꯔꯊ ꯀꯣꯔꯤꯌꯥꯒꯤ ꯐꯥꯔꯃꯔꯁꯤꯡꯅ ꯃꯤꯑꯣꯏꯕꯒꯤ ꯍꯛꯀꯤ ꯏꯁꯤꯡ, ꯌꯨꯔꯤꯟ, 2 ꯂꯤꯇꯔ ꯐꯔꯇꯤꯂꯥꯏꯖꯔ ꯑꯣꯏꯅꯕ ꯃꯇꯦꯡ ꯄꯥꯡꯅꯕ ꯍꯥꯏꯈꯤꯕꯁꯨ ꯂꯩꯈ꯭ꯔꯦ ꯍꯥꯏꯔꯤ꯫ ꯃꯁꯤ ꯂꯩꯕꯥꯛ ꯑꯁꯤꯅ ꯀꯣꯚꯤꯗ-19 ꯁ꯭ꯄ꯭ꯔꯦꯗ ꯇꯧꯕꯗ ꯊꯤꯡꯅꯅꯕ ꯕꯣꯔꯗꯔꯁꯤꯡ ꯃꯇꯝ ꯁꯥꯡꯅ ꯊꯤꯡꯖꯤꯟꯗꯨꯅ ꯊꯝꯂꯛꯈꯤꯕꯅꯅꯤ ꯍꯥꯏꯅ ꯑꯦꯛꯁꯄꯔꯠꯁꯤꯡꯅ ꯋꯥꯈꯜꯂꯣꯟ ꯄꯤꯅꯔꯤ꯫